ꯑꯣꯇꯤ ꯆꯪꯒꯗꯕ ꯅꯨꯃꯤꯠꯅꯤ꯫ ꯑꯁꯦꯡꯕ ꯐꯤ ꯁꯦꯠꯂꯒ ꯃꯩꯅꯧꯕꯤ ꯊꯧꯔꯥꯡ ꯇꯧꯗꯨꯅ ꯂꯩꯔꯤ꯫ ꯃꯅꯥꯛ ꯅꯛꯅ ꯃꯅꯥꯎ ꯏꯔꯩꯁꯨ ꯐꯝꯂꯤ꯫ ꯑꯄꯤꯛꯄ ꯈꯣꯟꯖꯦꯜꯗ ꯃꯅꯥꯎꯕꯨ ꯀꯧꯔꯛꯏ꯫ "ꯏꯅꯥꯎ꯫" "ꯇꯥꯏ ꯏꯆꯦ, ꯅꯅꯥꯎ ꯀꯩꯗꯧꯖꯔꯛꯎꯒꯦ?" "ꯌꯥꯔꯦ꯫ ꯏꯆꯦ ꯍꯛꯆꯥꯡꯗꯣ ꯌꯥꯝ ꯁꯣꯟꯊꯕ꯭ꯔꯣ?" "ꯀꯩꯝ ꯇꯧꯗꯦꯗ꯫ ꯏꯃꯥ ꯍꯣꯏ ꯂꯥꯛꯑꯅꯤ, ꯀꯩꯝ ꯈꯟꯒꯅꯨꯀꯣ ꯏꯆꯦ꯫" "ꯏꯅꯥꯎ, ꯉꯁꯤꯗꯤ ꯏꯆꯦ ꯅꯉꯣꯟꯗ ꯋꯥ ꯈꯔ ꯍꯥꯏꯒꯦ꯫" "ꯍꯦꯛꯇ ꯍꯥꯏꯌꯨ ꯏꯆꯦ, ꯀꯩꯅꯣ?" "ꯉꯁꯤꯒꯤ ꯅꯨꯃꯤꯠꯁꯤꯗꯤ ꯏꯆꯦ ꯄꯨꯛꯅꯤꯡ ꯌꯥꯝ ꯅꯨꯡꯁꯤ꯫ ꯑꯩꯒꯤꯅꯤ ꯍꯥꯏꯕ ꯃꯤ ꯈꯨꯗꯤꯡꯃꯛ ꯑꯩꯒꯤ ꯃꯤꯠꯃꯥꯡꯗ ꯂꯣꯏꯅ ꯂꯩꯍꯟꯅꯤꯡꯉꯤ꯫" "ꯍꯣꯏ ꯏꯆꯦ, ꯑꯣꯄꯔꯦꯁꯟ ꯅꯪꯅꯕ ꯃꯈꯣꯏꯁꯨ ꯂꯣꯏꯅ ꯂꯥꯛꯀꯅꯤ꯫" "ꯏꯅꯥꯎ, ꯏꯆꯦꯅ ꯉꯁꯤ ꯊꯥꯡꯖꯤꯟꯒꯗꯧꯔꯤꯕ ꯈꯣꯡꯊꯥꯡꯁꯦ ꯇꯝꯕ ꯉꯝꯕ ꯈꯣꯡꯊꯥꯡ ꯅꯠꯇꯦ꯫ ꯍꯤꯡꯕ ꯑꯃꯗꯤ ꯁꯤꯕ ꯑꯅꯤꯒꯤ ꯂꯪꯗꯥꯏꯁꯤꯗꯅꯤ꯫" "ꯀꯩꯅꯣ ꯏꯆꯦ, ꯏꯆꯦꯅ ꯍꯥꯏꯕꯤꯔꯤꯗꯨꯕꯨ ꯀꯩꯅꯣ?" "ꯑꯗꯨꯅꯅꯦ, ꯀꯔꯤꯒꯨꯝꯕ ꯏꯆꯦꯅ ꯐꯠꯇ ꯅꯨꯡꯗ ꯊꯣꯛꯈ꯭ꯔꯒꯁꯨ, ꯏꯆꯥ ꯑꯅꯤꯁꯤꯗꯤ ꯅꯪꯅ ꯃꯃꯥ ꯑꯣꯏꯕꯤꯌꯨꯀꯣ꯫" "ꯏꯆꯦ, ꯍꯩ ꯍꯩꯗꯤ ꯀꯩꯒꯤ ꯑꯗꯨꯝꯅ ꯍꯥꯏꯔꯤꯅꯣ?" ꯀꯞꯅ ꯀꯞꯅ ꯃꯩꯅꯧꯕꯤ ꯃꯈꯥ ꯇꯥꯏ꯫ "ꯈꯣꯝꯂꯥꯡ ꯃꯔꯤꯛ ꯑꯃ ꯋꯥꯠꯄꯒꯤꯗꯃꯛ ꯅꯪ ꯏꯆꯥꯕꯨ ꯀꯞꯍꯜꯂꯒꯅꯨꯀꯣ ꯏꯅꯥꯎ꯫" "ꯏꯆꯦ, ꯅꯅꯥꯎꯕꯨ ꯀꯔꯤ ꯍꯥꯏꯌꯨ ꯍꯥꯏꯕꯅꯣ? ꯅꯥꯏꯇꯣꯝ ꯍꯤꯡꯍꯧꯒꯗꯧꯔꯤꯕ ꯅꯇꯩꯒꯤꯗꯃꯛꯇ ꯈꯟꯕꯗ ꯏꯆꯦ ꯇꯧꯐꯝ ꯑꯃ ꯈꯪꯗ꯭ꯔꯕꯅꯤ꯫ ꯁꯤꯔꯕꯁꯨ ꯏꯅꯤꯡ ꯏꯈꯥ ꯇꯝꯅ ꯁꯤꯕ ꯉꯝꯂꯣꯏꯗꯧꯔꯤ꯫" "ꯏꯆꯦ, ꯇꯣꯛꯑꯣ, ꯀꯩꯗꯧꯔꯒꯦ? ꯍꯩ ꯍꯩꯗꯕ ꯋꯥ ꯉꯥꯛꯇ ꯑꯗꯨꯕꯨ ꯍꯥꯏꯕ ꯍꯧꯅꯕ꯭ꯔꯣ?" "ꯏꯅꯥꯎ, ꯉꯁꯤꯒꯤ ꯃꯇꯝꯁꯦ ꯌꯥꯝꯅ ꯂꯣꯏꯍꯟꯅꯤꯡꯗꯦ꯫ ꯃꯤꯀꯨꯞ ꯑꯁꯤꯒꯨꯝ ꯁꯨꯃꯥꯏꯅ ꯁꯨꯝ ꯂꯩꯅꯤꯡꯉꯤ꯫" "ꯏꯆꯦ, ꯏꯆꯦ ꯀꯩꯁꯨ ꯇꯧꯔꯣꯏ, ꯀꯥ ꯍꯦꯟꯅ ꯈꯟꯖꯤꯟꯕꯤꯒꯅꯨ꯫ ꯅꯁꯥꯗꯣ ꯍꯦꯟꯅ ꯆꯣꯛꯊꯕ ꯇꯥꯔꯦ꯫ ꯁꯦ, ꯀꯞꯀꯅꯣꯕ꯫" ꯃꯇꯥꯡꯁꯤꯗ ꯇꯌꯥꯜꯁꯨ ꯀꯥꯁꯤꯗ ꯄ꯭ꯔꯕꯞ ꯆꯪꯂꯛꯄꯅꯤ꯫ "ꯆꯦ, ꯑꯩꯈꯣꯏ ꯂꯥꯛꯑꯦ꯫" "ꯕꯦꯅꯥꯎ, ꯅꯪꯁꯨ ꯂꯥꯛꯑꯕꯣ?" "ꯂꯥꯛꯑꯦ ꯆꯦ, ꯕꯕꯥꯁꯨ ꯄꯨꯔꯛꯏꯅꯦ꯫" "ꯃꯈꯣꯏꯗꯤ ꯀꯗꯥꯏꯗ ꯂꯩꯍꯧꯔꯒꯦ?" "ꯃꯄꯥꯟꯗ ꯂꯣꯏꯅ ꯂꯩꯍꯧꯏ ꯆꯦ꯫" "ꯕꯦꯅꯥꯎ, ꯏꯆꯦꯒꯤ ꯋꯥꯈꯜꯁꯦ ꯂꯩꯇꯥꯐꯝ ꯈꯪꯗꯦ꯫ ꯏꯆꯦ ꯌꯥꯝ ꯃꯤꯄꯥꯏ ꯕꯦꯅꯥꯎ꯫" "ꯏꯆꯦ, ꯅꯪ ꯑꯗꯨꯃꯥꯏꯅ ꯁꯨꯝ ꯍꯥꯏꯔ ꯂꯩꯔꯒ ꯑꯩꯈꯣꯏ ꯀꯃꯥꯏ ꯅꯨꯡꯉꯥꯏꯗꯣꯏꯅꯣ? ꯈꯟꯖꯤꯟꯒꯅꯨ, ꯀꯩꯗꯧꯔꯒꯦ? ꯑꯁꯨꯛ ꯅꯨꯡꯁꯤꯈ꯭ꯔꯕ ꯅꯈꯣꯏ ꯃꯌꯥꯝꯁꯦ ꯑꯩꯒ ꯂꯥꯞꯅꯕ ꯇꯥꯔꯕ꯭ꯔꯣ?" ꯀꯩꯒꯤ ꯂꯥꯞꯅꯗꯣꯏꯅꯣ? ꯀꯩꯝ ꯇꯧꯔꯣꯏ ꯍꯥꯏꯕꯅꯤ, ꯆꯦ꯫" "ꯕꯦꯅꯥꯎ, ꯉꯁꯤꯗꯤ ꯑꯩꯒꯤ ꯍꯧꯔꯛꯐꯝ ꯑꯣꯏꯈꯤꯕ ꯕꯕꯥꯅ ꯁꯥꯕꯤꯕ ꯌꯨꯝꯗꯣ, ꯑꯩ ꯃꯗꯨꯗ ꯌꯥꯝ ꯆꯠꯅꯤꯡꯉꯤ꯫" "ꯆꯠꯇꯣꯏꯅꯤ꯫ ꯆꯦꯒꯤ ꯍꯛꯆꯥꯡ ꯍꯦꯛ ꯀꯜꯂꯛꯄꯒ ꯌꯨꯝꯗ ꯑꯗꯨꯝ ꯆꯠꯇꯣꯏꯅꯤ꯫" ꯂꯦꯞꯄ ꯂꯩꯇꯅ ꯁꯤꯟꯊꯔꯤꯕ ꯁꯦꯡꯂꯕ ꯄꯤꯔꯥꯡ ꯑꯗꯨꯒ ꯂꯣꯏꯅꯅ ꯃꯥꯏꯅꯧꯕꯤ ꯃꯈꯥ ꯇꯥꯖꯩ꯫ "ꯑꯩꯒꯤ ꯂꯥꯏꯕꯛꯁꯤ ꯑꯣꯟꯊꯣꯛꯅ ꯊꯤꯅꯁꯨ ꯇꯝꯕꯤꯔꯝꯃꯤꯗ꯫ ꯑꯩꯁꯦ ꯍꯤꯡꯗꯤ ꯌꯥꯝ ꯍꯤꯡꯖꯅꯤꯡꯕꯅꯤ꯫" ꯏꯔꯩꯁꯨ ꯀꯞꯉꯥꯡ ꯇꯧꯔꯒ, "ꯆꯦ, ꯈꯟꯖꯤꯜꯂꯅꯨ, ꯀꯩꯗꯧꯔꯒꯦ? ꯑꯍꯜꯁꯤꯡꯅ ꯎꯈ꯭ꯔꯒ ꯅꯨꯡꯉꯥꯏꯔꯣꯏꯕ꯫ ꯁꯦ, ꯇꯣꯛꯑꯣ꯫" "ꯏꯅꯥꯎ, ꯏꯅꯥꯎꯗꯤ ꯑꯈꯥꯡ ꯀꯟꯕꯤꯅꯤ꯫ ꯃꯩꯇꯩ ꯅꯨꯄꯤ ꯑꯃ ꯑꯣꯏꯕꯒꯤ ꯃꯇꯤꯛ ꯃꯌꯥꯏ ꯆꯦꯟꯕꯤꯅꯤ꯫ ꯏꯃꯥ ꯃꯤꯡꯊꯣꯜ ꯐꯪꯂꯒ ꯏꯅꯥꯎꯗꯤ ꯑꯐꯕꯇ ꯑꯣꯏꯌꯨꯀꯣ꯫" "ꯏꯆꯦ, ꯅꯅꯥꯎ ꯑꯩꯒꯤ ꯄꯨꯟꯁꯤꯗꯤ ꯏꯆꯦꯅ ꯁꯦꯝꯕꯤꯕꯅꯤ꯫ ꯏꯆꯦꯅ ꯏꯅꯥꯛꯇꯒꯤ ꯇꯥꯝꯈ꯭ꯔꯒꯗꯤ ꯅꯅꯥꯎꯒꯤ ꯅꯨꯡꯉꯥꯏꯕ ꯃꯤꯀꯨꯞ ꯂꯣꯏꯈ꯭ꯔꯒꯅꯤ꯫ ꯏꯆꯦꯅ ꯇꯥꯛꯄꯤꯔꯤꯕꯁꯤꯕꯨ ꯀꯩꯅꯣ, ꯏꯆꯦ?" "ꯈꯪꯗꯦ, ꯑꯩ ꯑꯃꯠꯇ ꯈꯪꯗꯦ꯫ ꯑꯩꯅ ꯅꯈꯣꯏꯗ ꯍꯥꯏꯅꯤꯡꯕ ꯍꯥꯏꯕꯕꯨ ꯅꯇꯩꯁꯦ ꯈꯔ ꯌꯦꯡꯁꯤꯟꯕꯤꯌꯨ, ꯃꯁꯤ ꯈꯛꯇꯅꯤ꯫" ꯃꯤꯀꯨꯞ ꯈꯔꯒꯤ ꯃꯇꯨꯡ ꯃꯄꯥ ꯔꯟꯕꯤꯔꯁꯨ ꯃꯆꯥ ꯏꯕꯦꯝꯃꯒꯤ ꯃꯅꯥꯛꯇ ꯆꯪꯂꯛꯄꯅꯤ꯫ ꯔꯟꯕꯤꯔꯗ ꯑꯣꯟꯁꯤꯜꯂꯒ ꯏꯔꯩꯅ ꯍꯥꯏꯔꯛꯏ, "ꯕꯕꯥ, ꯆꯪꯕꯤꯔꯛꯑꯣ꯫" ꯏꯔꯩꯗꯨ ꯈꯔ ꯆꯠꯊꯣꯛꯂꯒ ꯂꯦꯞꯄꯤ꯫ ꯗꯌꯥꯜꯁꯨ ꯃꯆꯦꯒꯤ ꯃꯅꯥꯛ ꯅꯛꯅ ꯂꯩꯔꯤ꯫ ꯔꯟꯕꯤꯔꯗꯨ ꯇꯞꯅ ꯐꯝꯊꯩ꯫ ꯃꯆꯥꯒꯤ ꯃꯥꯏꯊꯣꯡ ꯑꯁꯤꯗ ꯌꯦꯡꯂꯒ, "ꯆꯥꯊꯣꯏꯕꯤ, ꯋꯥꯈꯜ ꯅꯨꯡꯉꯥꯏꯇꯕ ꯈꯟꯒꯅꯨꯀꯣ, ꯃꯗꯨ ꯇꯧꯍꯩꯗꯦ꯫" "ꯕꯕꯥ꯫" "ꯂꯩ, ꯂꯩ, ꯏꯄꯥ ꯂꯩꯔꯤꯅꯦ, ꯏꯄꯥ ꯂꯩꯌꯦ꯫" "ꯉꯁꯤꯗꯤ ꯍꯧꯈꯤꯕ ꯇꯥꯡꯀꯛ ꯃꯌꯥꯝꯗꯣ ꯂꯣꯏꯅ ꯅꯤꯡꯁꯤꯡꯉꯦ꯫" "ꯏꯆꯥꯕꯨ ꯊꯋꯥꯏ ꯌꯥꯝꯅ ꯅꯨꯡꯉꯥꯏꯇ꯭ꯔꯕꯣꯅꯦ?" "ꯕꯕꯥ, ꯅꯨꯡꯁꯤꯕꯅꯤꯀꯣ ꯑꯉꯥꯡ ꯑꯣꯏꯔꯤꯉꯩ ꯃꯇꯝꯗꯣ꯫" "ꯏꯄꯥꯁꯨ ꯈꯜꯂꯤꯕꯅꯤꯅꯦ, ꯉꯔꯥꯡ ꯅꯍꯥꯟꯇ ꯑꯣꯏꯔꯕꯣꯏ ꯈꯜꯂꯨꯏ, ꯅꯆꯤꯟ ꯅꯅꯥꯎ ꯑꯅꯤꯅ ꯄꯤꯁꯛ ꯄꯤꯛꯅ ꯂꯩꯈꯤꯕꯗꯣ꯫" "ꯕꯕꯥ, ꯑꯁꯨꯛ ꯐꯖꯈ꯭ꯔꯕ ꯇꯥꯏꯕꯪꯄꯥꯜ ꯑꯁꯤꯗ ꯅꯆꯥꯕꯨ ꯈꯣꯡꯗꯥꯕ ꯐꯪꯍꯟꯕꯤꯕꯒꯤꯗꯃꯛ ꯕꯕꯥꯕꯨ ꯌꯥꯝꯅ ꯊꯥꯒꯠꯆꯔꯤ꯫" "ꯏꯆꯥꯊꯣꯏ꯫" "ꯏꯃꯥ ꯕꯕꯥꯒꯤ ꯂꯃꯟ ꯁꯤꯡꯉꯝꯗꯅ ꯅꯆꯥꯁꯦ ꯆꯠꯈꯤꯒꯗ꯭ꯔꯥ ꯈꯪꯗꯦ, ꯕꯕꯥ꯫" "ꯏꯄꯥꯒꯤ ꯏꯕꯦꯝꯃ, ꯀꯔꯤꯅꯣꯅꯦ? ꯉꯁꯤ ꯏꯆꯥꯅ ꯍꯥꯏꯔꯤꯕ ꯋꯥꯐꯝ ꯃꯌꯥꯝꯁꯤꯕꯣ? ꯏꯄꯥꯗꯤ ꯀꯔꯤꯝꯇ ꯒ꯭ꯌꯥꯟ ꯇꯥꯗꯦꯅꯦ꯫ ꯀꯩꯅꯣ ꯅꯪꯅ ꯉꯥꯡꯂꯤꯕ ꯃꯌꯥꯝꯗꯨꯕꯨ?" ꯍꯤꯛ ꯍꯤꯛ ꯂꯥꯎꯅ ꯍꯦꯛ ꯀꯞꯄ ꯃꯈꯩ ꯃꯥꯏꯅꯧꯕꯤ ꯈꯣꯟꯖꯦꯜ ꯅꯤꯛꯂꯒ, "ꯕꯕꯥ, ꯄꯨꯟꯁꯤꯒꯤ ꯇꯥꯡꯀꯛ ꯀꯌꯥꯗ ꯅꯆꯥꯅ ꯂꯥꯟꯈꯤꯕ ꯌꯥꯎꯔꯒꯁꯨ, ꯑꯄꯪꯕꯤ ꯅꯆꯥꯅꯤ ꯈꯟꯅ ꯑꯩꯕꯨ ꯉꯥꯛꯄꯤꯌꯨꯀꯣ ꯕꯕꯥꯅ꯫" "ꯃꯆꯥꯅ ꯃꯄꯥꯗ ꯂꯥꯟꯕꯕꯨ ꯄꯥꯞ ꯂꯩꯕ꯭ꯔꯅꯦꯍꯦ ꯅꯪꯕꯣ?" "ꯕꯕꯥ, ꯅꯈꯣꯏꯁꯦ ꯌꯥꯝ ꯅꯨꯡꯁꯤꯌꯦ꯫" "ꯏꯆꯥꯊꯣꯏꯕꯤ, ꯕꯕꯥꯁꯨ ꯏꯆꯥꯕꯨ ꯅꯨꯡꯁꯤꯅꯦ꯫" "ꯀꯔꯤꯒꯨꯝꯕ ꯈꯔꯗꯤ ꯍꯥꯏꯅꯤꯡꯏ, ꯑꯗꯨꯕꯨ ꯅꯆꯥ ꯍꯥꯏꯕꯗꯤ ꯉꯝꯗ꯭ꯔꯦ꯫ ꯅꯆꯥꯒꯤ ꯊꯧꯅꯥ ꯌꯥꯎꯗ꯭ꯔꯦ ꯕꯕꯥ, ꯑꯩꯒꯤ ꯊꯧꯅꯥ ꯌꯥꯎꯗ꯭ꯔꯦ꯫" "ꯌꯥꯔꯦꯁꯦ, ꯌꯥꯔꯦꯁꯦ, ꯀꯞꯄꯅꯨ꯫ ꯉꯁꯤꯗꯤ ꯀꯞꯄ ꯇꯧꯍꯩꯗꯦ꯫ ꯇꯣꯛꯑꯣ, ꯀꯩꯗꯧꯔꯒꯦ ꯅꯪꯕꯣ? ꯏꯄꯥ ꯂꯩꯔꯤꯁꯤꯗꯤ꯫" ꯁꯤ ꯍꯥꯏꯔꯒ ꯔꯟꯕꯤꯔ ꯃꯆꯥꯒꯤ ꯀꯣꯛꯊꯛ ꯑꯁꯤꯗ ꯇꯞꯅ ꯅꯥꯟꯊꯕꯤ꯫ ꯊꯃꯣꯏ ꯂꯥꯏꯃꯟ ꯀꯥꯡꯂꯕꯤ ꯃꯥꯏꯅꯧꯕꯤ ꯃꯥꯗꯤ ꯄꯪꯀꯞꯇ ꯍꯦꯛ ꯀꯞꯂꯒ ꯂꯩꯈ꯭ꯔꯦ꯫ ꯃꯄꯥ ꯔꯟꯕꯤꯔ ꯊꯣꯛꯈ꯭ꯔꯕ ꯃꯇꯨꯡ ꯃꯃꯥ ꯏꯕꯦꯝꯃ ꯃꯦꯝꯆꯥ ꯆꯪꯂꯛꯏ꯫ "ꯕꯦꯝꯃ, ꯀꯩꯗꯧꯔꯒꯦꯅꯦ ꯏꯆꯥꯕꯣ, ꯀꯞꯄꯒ ꯁꯨꯝ ꯂꯩꯔꯤꯁꯤꯕꯣ?" "ꯏꯃꯥ, ꯅꯆꯥꯒꯤ ꯅꯥꯛꯇ ꯑꯗꯨꯝ ꯂꯩꯕꯤꯌꯨ꯫" "ꯂꯩꯗꯣꯏꯅꯤ, ꯂꯩꯗꯣꯏꯅꯤ, ꯏꯆꯥꯒꯤ ꯅꯥꯛꯇ ꯏꯃꯥ ꯑꯗꯨꯝ ꯂꯩꯗꯣꯏꯅꯤ꯫" "ꯏꯃꯥ, ꯑꯩ ꯋꯥꯈꯜꯁꯦ ꯌꯥꯝ ꯋꯥꯏ꯫ ꯑꯩ ꯂꯩꯇꯥꯐꯝ ꯑꯃ ꯈꯪꯗꯦ, ꯏꯃꯥ꯫" "ꯉꯁꯤ ꯍꯥꯏꯕ ꯅꯨꯃꯤꯠꯁꯤꯗꯒꯤ ꯃꯃꯥ ꯍꯥꯏꯕꯗꯣ ꯅꯪꯁꯨ ꯑꯣꯏꯔꯛꯀꯗꯧꯕꯅꯤ꯫ ꯀꯔꯤꯒꯤ ꯄꯨꯛꯅꯤꯡ ꯑꯗꯨꯛ ꯁꯣꯟꯊꯔꯤꯅꯣꯅꯦ?" "ꯑꯩ ꯁꯣꯟꯊꯔꯣꯏ ꯍꯥꯏꯕ ꯉꯝꯗꯦ, ꯏꯃꯥ꯫" "ꯌꯦꯡꯉꯣꯏ, ꯏꯆꯥꯒꯤ ꯅꯨꯡꯁꯤꯕ ꯀꯔꯤꯅꯣ ꯍꯥꯏꯕꯗꯣ ꯅꯈꯣꯏꯁꯨ ꯍꯧꯖꯤꯛꯇꯤ ꯈꯪꯂꯒꯗꯧꯕꯅꯤ꯫ ꯅꯪꯁꯨꯅꯦ, ꯃꯃꯥ ꯍꯥꯏꯕꯗꯣ ꯑꯣꯏꯔꯗꯧꯕꯅꯤ꯫" "ꯑꯩꯁꯦ ꯃꯃꯥ ꯑꯣꯏꯒꯗꯧꯔꯕ?" "ꯑꯩꯈꯣꯏꯁꯨꯅꯦ, ꯃꯃꯥ ꯑꯣꯏꯔꯕ ꯀꯥꯟꯗꯇ ꯈꯪꯉꯤ ꯏꯆꯥꯒꯤ ꯅꯨꯡꯁꯤꯕ ꯀꯔꯤꯅꯣ ꯍꯥꯏꯕꯗꯣ꯫ ꯏꯆꯥꯁꯤꯡꯒꯤ ꯑꯁꯥꯗꯅꯤ ꯃꯃꯥ ꯑꯣꯏꯕꯤꯁꯤꯡꯅ ꯍꯤꯡꯅꯔꯤꯕ꯫" "ꯏꯃꯥ, ꯑꯩꯁꯨ ꯏꯆꯥꯁꯦ ꯌꯥꯝ ꯅꯨꯡꯁꯤꯔꯦ꯫" "ꯆꯥꯕꯣꯏ ꯆꯥꯗꯕꯣꯏ ꯇꯧꯅ ꯊꯥꯕꯨꯝ ꯇꯔꯥꯅ ꯀꯣꯜꯂꯛꯂꯒ ꯀꯔꯤꯒꯤ ꯅꯨꯡꯁꯤꯗꯅꯤ ꯍꯥꯏꯒꯦꯅꯦ? ꯅꯨꯡꯁꯤꯈ꯭ꯔ ꯄꯣꯠꯅꯤꯗ꯫" "ꯏꯃꯥ꯫" "ꯍꯥꯏꯌꯨ, ꯏꯆꯥꯕꯨ ꯀꯔꯤ ꯍꯥꯏꯅꯤꯡꯒꯦ ꯏꯃꯥꯗ?" "ꯏꯃꯥꯒꯤ ꯅꯨꯡꯁꯤꯕꯤ ꯁꯛꯇꯝꯁꯦ ꯑꯩ ꯑꯃꯨꯛꯇꯪ ꯄꯦꯟꯅ ꯌꯦꯡꯖꯍꯧꯒꯦ꯫" "ꯕꯦꯝꯃ, ꯅꯪꯒꯤ ꯋꯥꯈꯜꯗꯣ ꯑꯥ ꯌꯧꯈ꯭ꯔꯦꯅꯦ꯫ ꯏꯆꯥ ꯀꯩꯁꯨ ꯇꯧꯔꯣꯏꯌꯦ꯫ ꯃꯌꯥꯝ ꯂꯣꯏꯅ ꯇꯧꯅꯔꯤꯕ ꯉꯥꯛꯇꯅꯤꯅꯦ ꯅꯪꯕꯣ꯫" "ꯏꯃꯥ, ꯅꯆꯥ ꯉꯥꯛꯇꯪ ꯄꯣꯊꯥꯒꯦ꯫ ꯑꯩ ꯄꯣꯊꯥꯔꯒꯦ, ꯏꯃꯥ꯫" "ꯐꯔꯦ, ꯐꯔꯦ, ꯏꯃꯥꯁꯨꯅꯦ ꯃꯄꯥꯟꯗ ꯋꯥꯔꯤ ꯋꯥꯇꯥꯏ ꯉꯥꯏꯍꯥꯛ ꯇꯧꯔꯨꯈꯤꯒꯦꯀꯣ꯫" ꯗꯌꯥꯜ ꯑꯃꯗꯤ ꯏꯔꯩꯗ ꯑꯣꯟꯁꯤꯜꯂꯒ ꯃꯦꯝꯆꯥꯅ ꯍꯥꯏꯔꯝꯃꯤ, "ꯂꯥꯛꯑꯣ, ꯂꯥꯛꯑꯣ, ꯅꯆꯦꯁꯦ ꯉꯥꯛꯇꯪ ꯇꯨꯃꯤꯟꯅ ꯂꯩꯍꯜꯂꯨ꯫" ꯋꯥꯍꯩꯗꯣ ꯍꯥꯏꯔꯝꯂꯒ ꯃꯦꯝꯆꯥꯗꯨ ꯊꯣꯛꯈ꯭ꯔꯦ꯫ ꯃꯆꯦꯗ ꯍꯥꯏꯔꯞ ꯌꯦꯡꯂꯒ ꯗꯌꯥꯜꯅꯁꯨ ꯍꯥꯏꯔꯝꯃꯤ, "ꯆꯦ, ꯄꯣꯊꯥꯔꯣꯀꯣ꯫" "ꯉꯥꯏꯈꯣ ꯕꯦꯅꯥꯎ꯫" "ꯀꯩ ꯍꯥꯏꯒꯦ ꯆꯦ?" "ꯅꯇꯩꯗꯤ ꯎꯗꯦ, ꯃꯥꯗꯤ ꯀꯗꯥꯏꯗ ꯆꯠꯈꯤꯒꯦ?" ꯏꯔꯩꯅ ꯑꯣꯏꯅ, "ꯏꯆꯦ, ꯃꯄꯥꯟꯗ ꯂꯩꯍꯧꯏ꯫" "ꯑꯣ, ꯂꯩꯔꯒꯗꯤ ꯐꯔꯦ꯫ ꯏꯇꯩꯕꯨ ꯀꯧꯔꯛꯑꯣ ꯍꯥꯏꯕ꯭ꯔꯥ ꯏꯆꯦ?" "ꯀꯧꯗ꯭ꯔꯁꯨ ꯌꯥꯔꯦꯗ꯫ ꯑꯗꯨꯗꯤ ꯏꯆꯦ ꯉꯥꯛꯇꯪ ꯄꯣꯊꯥꯔꯣꯀꯣ, ꯑꯩꯈꯣꯏꯁꯨ ꯃꯄꯥꯟꯗ ꯂꯩꯔꯨꯒꯦ꯫" ꯅꯨꯄꯤ ꯑꯅꯤꯗꯨꯁꯨ ꯄꯨꯟꯅ ꯊꯣꯛꯈ꯭ꯔꯦ꯫ ꯃꯊ꯭ꯋꯥꯏ ꯌꯥꯝ ꯋꯥꯖꯅ ꯃꯥꯏꯅꯧꯕꯤ ꯐꯨꯡꯕꯪꯅꯅ ꯂꯩꯍꯧꯔꯤ꯫ ꯑꯍꯦꯟꯕ ꯋꯥꯈꯜꯅ ꯃꯥꯡ ꯊꯥꯔꯒ ꯃꯥꯏꯅꯧꯕꯤ ꯌꯥꯝꯅꯁꯨ ꯀꯞꯂꯤ꯫ ꯄꯨꯛꯅꯤꯡ ꯌꯥꯝꯅ ꯅꯨꯡꯁꯤꯕ ꯃꯇꯥꯡꯅꯤ, ꯀꯔꯝꯅꯕꯨ ꯃꯣꯃꯣꯟ ꯅꯣꯛꯇꯨꯅ ꯂꯩꯊꯣꯛꯀꯅꯤ? ꯑꯁꯨꯛ ꯅꯨꯡꯁꯤꯅꯅ ꯂꯩꯃꯤꯟꯅꯔꯤꯕ ꯃꯌꯥꯝꯁꯤ ꯂꯣꯏꯅ ꯂꯥꯞꯅꯕ ꯇꯥꯔꯕ꯭ꯔꯥ ꯈꯟꯅ ꯃꯥꯏꯅꯧꯕꯤ ꯋꯥꯈꯜ ꯈꯟꯕ ꯂꯦꯞꯇꯦ꯫ ꯈꯟꯅ ꯈꯟꯅ ꯃꯥꯏꯅꯧꯕꯤ ꯑꯁꯨꯝ ꯀꯞꯂꯤ꯫ ꯀꯅꯥ ꯂꯩꯇ꯭ꯔꯕ ꯑꯆꯤꯛꯄ ꯑꯁꯤꯒꯤ ꯇꯟꯖꯥ ꯂꯧꯔꯒ ꯌꯥꯏꯇꯝꯕ ꯃꯥꯁꯨ ꯏꯪꯅ ꯇꯞꯅ ꯆꯪꯂꯛꯄꯅꯤ꯫ ꯐꯪꯂꯤꯕ ꯁꯥꯍꯨꯝ ꯑꯗꯨꯅ ꯃꯔꯝ ꯑꯣꯏ ꯅꯨꯄꯥ ꯑꯁꯤꯒꯤ ꯃꯥꯏꯀꯩꯗ ꯃꯥꯏꯅꯧꯕꯤ ꯌꯥꯝ ꯊꯨꯅ ꯌꯦꯡꯂꯛꯏ꯫ ꯅꯨꯡꯁꯤꯕ ꯄꯨꯝꯕ ꯍꯩꯊꯔꯒ ꯅꯨꯄꯤꯁꯤꯅ ꯀꯧꯖꯔꯛꯏ, "ꯗꯌꯥꯏ!" ꯏꯇꯞ ꯇꯞꯅ ꯅꯨꯄꯥ ꯃꯥꯁꯨ ꯈꯨꯝꯃꯤ, "ꯇꯥꯏ꯫" "ꯂꯥꯛꯑꯣ ꯗꯌꯥꯏ꯫" "ꯀꯩ ꯍꯥꯏꯒꯦ ꯅꯪꯕꯣ?" "ꯏꯅꯥꯛꯇ ꯑꯝꯇ ꯐꯝꯕꯤꯌꯨ꯫" ꯇꯞꯅ ꯐꯝꯊꯩ ꯌꯥꯏꯇꯝꯕꯗꯣ ꯅꯨꯄꯤ ꯃꯥꯒꯤ ꯃꯅꯥꯛ ꯇꯝꯅ꯫ "ꯑꯩ ꯐꯝꯃꯒꯦ꯫" "ꯗꯌꯥꯏ, ꯅꯪꯗꯤ ꯅꯤꯡꯁꯤꯡꯗꯕ꯭ꯔꯥ? ꯏꯕꯥꯅꯤꯒꯤ, ꯅꯪ ꯑꯩꯒꯤ ꯂꯨꯍꯣꯡꯕ ꯅꯨꯃꯤꯠꯇꯣ?" "ꯃꯗꯨꯕꯨ ꯀꯥꯎꯕ ꯅꯥꯏꯒꯗ꯭ꯔꯥꯅꯦ?" "ꯑꯍꯜ ꯂꯃꯟꯁꯤꯡꯒꯤ ꯃꯃꯥꯡꯗ ꯑꯩ ꯀꯌꯥꯝ ꯏꯀꯥꯏꯅ ꯊꯣꯛꯂꯛꯈꯤ ꯈꯪꯕ꯭ꯔꯥ? ꯌꯥꯝ ꯏꯀꯥꯏꯈꯤ꯫" "ꯑꯩꯁꯨ ꯃꯥꯟꯗꯣꯞ ꯃꯌꯥꯏꯗꯨꯗ ꯅꯪꯕꯨ ꯊꯣꯛꯂꯛꯄ ꯋꯥꯅ ꯉꯥꯏꯈꯤꯕꯅꯤ꯫" "ꯑꯗꯨꯒꯗꯤ ꯑꯩꯅ ꯏꯀꯥꯏꯔꯤꯉꯩ ꯗꯌꯥꯏꯅ ꯑꯃꯨꯛ ꯑꯩꯉꯣꯟꯗ ꯏꯀꯥꯏꯗꯨꯅ ꯂꯩꯔꯝꯕꯗꯣ꯫" "ꯂꯨꯍꯣꯡꯕ ꯅꯨꯃꯤꯠꯇꯣ ꯏꯀꯥꯏꯅꯔꯒ ꯑꯗꯨꯝ ꯂꯣꯏꯈ꯭ꯔꯕ ꯃꯥꯜꯂꯤ꯫" "ꯗꯌꯥꯏꯅ ꯍꯤꯗꯥꯛ ꯊꯛꯆꯤꯜꯂꯒ ꯂꯥꯛꯄꯗꯣ ꯑꯩ ꯀꯌꯥꯝ ꯁꯥꯎꯅꯤꯡꯉꯤ ꯈꯪꯕ꯭ꯔꯥ?" "ꯀꯩꯒꯤ ꯁꯥꯎꯅꯤꯡꯉꯤꯕ?" "ꯅꯤꯡꯊꯤꯅ ꯋꯥꯔꯤ ꯁꯥꯔꯒ ꯂꯩꯒꯗꯧꯕ ꯅꯨꯃꯤꯠꯇꯨꯗ ꯗꯥꯏꯍꯦꯟꯅ ꯍꯤꯗꯥꯛ ꯄꯥꯏꯁꯤꯜꯂꯤ ꯅꯠꯇ꯭ꯔꯣ? ꯑꯍꯤꯡꯗꯨꯗ ꯋꯥꯔꯤ ꯁꯥꯟꯅꯍꯧꯗ꯭ꯔꯕꯅꯤꯅ ꯑꯗꯨꯝ ꯏꯀꯥꯏꯅꯔꯒ ꯂꯩ ꯇꯥꯕ꯫ ꯍꯧꯖꯤꯛꯇꯤ ꯑꯩꯈꯣꯏꯅꯤ ꯏꯀꯥꯏꯅꯗ꯭ꯔꯦꯀꯣ? ꯄꯨꯟꯁꯤ ꯆꯨꯞꯄ ꯑꯗꯨꯝ ꯏꯀꯥꯏꯔꯒ ꯂꯩꯕ ꯌꯥꯕ꯭ꯔꯣ? ꯃꯇꯝ ꯍꯦꯟꯈ꯭ꯔꯦ, ꯑꯗꯨꯅꯅꯤ꯫ ꯅꯨꯡꯁꯤꯀꯣ ꯁꯅꯥ, ꯅꯪ ꯑꯩꯒꯤ ꯋꯥꯔꯤꯁꯦ? ꯅꯨꯡꯁꯤ, ꯌꯥꯝ ꯅꯨꯡꯁꯤ꯫ ꯉꯁꯤꯅ ꯍꯦꯜꯂꯤ ꯁꯅꯥ, ꯑꯩꯅ ꯅꯪꯕꯨ ꯅꯨꯡꯁꯤꯕꯁꯦ꯫ ꯑꯗꯨꯗꯤ ꯃꯄꯨꯡ ꯐꯥꯕ ꯋꯥꯍꯩꯅ ꯑꯩꯕꯨ ꯅꯨꯡꯁꯤ ꯑꯃꯨꯛꯇꯪ ꯍꯥꯏꯕꯤꯌꯨ꯫ ꯃꯔꯧ ꯂꯩꯅ ꯍꯥꯏꯖꯔꯛꯄꯅꯤ, ꯃꯒꯨꯟ ꯂꯩꯅ ꯈꯨꯝꯂꯛꯏ ꯅꯨꯄꯥ ꯃꯥꯅꯁꯨ꯫ ꯅꯨꯡꯁꯤ, ꯑꯩ ꯅꯪꯕꯨ ꯊꯃꯣꯏ ꯁꯦꯡꯅ ꯅꯨꯡꯁꯤ꯫ ꯋꯥꯍꯩꯗꯨꯅ ꯏꯁꯥ ꯄꯨꯝꯕ ꯄꯪꯊꯍꯜꯂꯤꯗ꯫ ꯑꯁꯦꯡꯕꯅꯤ ꯁꯅꯥ, ꯑꯩ ꯅꯪꯕꯨ ꯅꯨꯡꯁꯤ꯫ ꯑꯩ ꯅꯪ ꯌꯥꯎꯗꯅ ꯍꯤꯡꯕ ꯌꯥꯝ ꯋꯥꯒꯅꯤ꯫ ꯗꯌꯥꯏ꯫ ꯍꯥꯏ, ꯀꯩ ꯍꯥꯏꯅꯤꯡꯕ ꯂꯩꯔꯤꯒꯦ? ꯄꯨꯟꯁꯤꯒꯤ ꯇꯥꯡꯀꯛ ꯑꯃꯗ ꯊꯦꯡꯅꯔꯒ ꯑꯁꯤ ꯌꯧꯅ ꯅꯨꯡꯁꯤꯕ ꯐꯥꯎꯔꯛꯀꯅꯤ ꯍꯥꯏꯕꯗꯤ ꯑꯩ ꯈꯜꯂꯨꯗꯕꯅꯤ꯫ ꯈꯜꯂꯨꯗꯕ ꯉꯥꯛꯇꯅꯤ ꯑꯁꯤꯒꯤ ꯇꯥꯏꯕꯪꯗ ꯑꯣꯏꯔꯛꯂꯤꯕꯁꯦ꯫ ꯗꯌꯥꯏ, ꯑꯩꯁꯦ ꯑꯩ ꯑꯣꯏꯔꯤꯕ꯭ꯔꯥ? ꯉꯥꯛꯇꯪꯒꯤ ꯑꯃꯝꯕ ꯅꯣꯡꯒꯤ ꯃꯄꯩꯅ ꯊꯥꯖ ꯃꯥꯕꯨ ꯈꯨꯝꯈ꯭ꯔꯒꯁꯨ, ꯃꯄꯩꯗꯨꯅ ꯍꯥꯏꯗꯣꯛꯈꯤꯕꯗ ꯊꯣꯛꯂꯛꯂꯤꯕ ꯃꯉꯥꯜꯗꯣ ꯊꯥꯖꯒꯤ ꯃꯉꯥꯜ ꯅꯠꯇꯦ ꯍꯥꯏꯅ ꯍꯥꯏꯒꯗꯧꯔꯤꯕ꯭ꯔꯥ? ꯗꯌꯥꯏ, ꯑꯩ ꯋꯥ ꯑꯝꯇ ꯍꯥꯏꯒꯦ꯫ ꯀꯔꯤ ꯋꯥ? ꯑꯩꯕꯨ ꯂꯝꯍꯦꯟꯕꯤꯅꯤ ꯈꯟꯒꯅꯨ꯫ ꯑꯗꯨꯒꯨꯝꯕ ꯋꯥꯈꯜ ꯑꯃ ꯅꯪꯉꯣꯟꯗ ꯈꯟꯅꯕ ꯑꯩꯒꯤ ꯃꯇꯝ ꯂꯩꯇꯦ, ꯁꯅꯥ꯫ ꯗꯌꯥꯏ, ꯗꯌꯥꯏꯒꯤ ꯅꯊꯥꯅꯨꯡꯗ ꯑꯩꯕꯨ ꯅꯨꯡꯁꯤꯅ ꯑꯃꯨꯛꯇꯪ ꯀꯣꯟꯁꯤꯟꯕꯤꯌꯨ꯫ ꯃꯗꯨꯔꯥ ꯅꯪꯒꯤ ꯑꯄꯥꯝꯕꯁꯦ? ꯍꯧꯖꯤꯛꯀꯤ ꯑꯣꯏꯅ ꯃꯁꯤ ꯑꯩꯒꯤ ꯑꯄꯥꯝꯕꯅꯤ꯫ ꯀꯗꯥꯏ? ꯂꯥꯎ, ꯑꯩ ꯀꯣꯟꯒꯦ꯫ ꯇꯞꯅ ꯀꯣꯟꯁꯤꯜꯂꯤ꯫ ꯅꯨꯄꯥ ꯃꯥꯒꯤ ꯃꯊꯥꯗ ꯃꯤꯀꯨꯞ ꯑꯁꯤꯗꯅ ꯍꯦꯟꯅ ꯃꯥꯏꯅꯧꯕꯤ ꯃꯈꯣꯟ ꯊꯣꯛꯅ ꯀꯞꯂꯛꯏ꯫ ꯗꯌꯥꯏ, ꯑꯩ ꯅꯪꯕꯨ ꯅꯨꯡꯁꯤ꯫ ꯑꯩ ꯅꯅꯥꯛꯇꯒꯤ ꯂꯥꯞꯅꯤꯡꯗꯦ꯫ ꯅꯅꯥꯛꯇ ꯑꯗꯨꯝ ꯑꯩ ꯂꯦꯡꯗꯅ ꯂꯩꯅꯤꯡꯉꯤ, ꯗꯌꯥꯏ꯫ ꯁꯅꯥ, ꯑꯩꯁꯨ ꯅꯪꯕꯨ ꯅꯨꯡꯁꯤ꯫ ꯅꯪ ꯏꯅꯥꯛꯇꯒꯤ ꯆꯠꯈꯤꯕ ꯌꯥꯔꯣꯏ꯫ ꯗꯌꯥꯏꯅ ꯅꯪꯕꯨ ꯆꯦꯠꯅ ꯄꯨꯟꯁꯤꯜꯂꯒ ꯊꯝꯗꯣꯏꯅꯤ꯫ ꯗꯌꯥꯏ, ꯅꯪꯁꯦ ꯌꯥꯝ ꯄꯥꯝꯃꯨꯏ꯫ ꯅꯪꯁꯦ ꯑꯩ ꯈꯛꯇꯪꯒꯤ ꯑꯣꯏꯅꯤꯡꯉꯤ꯫ ꯁꯅꯥ, ꯑꯩꯁꯦ ꯅꯪꯒꯤꯅꯤ꯫ ꯅꯪ ꯈꯛꯇꯒꯤꯅꯤ꯫ ꯅꯪꯇꯒꯤꯅꯤ, ꯁꯅꯥ꯫ ꯑꯩ ꯑꯩꯁꯦ ꯁꯤꯈꯤꯒꯗ꯭ꯔꯥ ꯈꯟꯅ ꯑꯩ ꯌꯥꯝ ꯄꯥꯈꯠꯂꯤ ꯗꯌꯥꯏ꯫ ꯑꯩ ꯇꯁꯦꯡꯅ ꯌꯥꯝ ꯄꯥꯈꯠꯂꯤ꯫ ꯀꯩꯝ ꯇꯧꯔꯣꯏ, ꯅꯪ ꯀꯩꯁꯨ ꯇꯧꯔꯣꯏ ꯁꯅꯥ, ꯗꯌꯥꯏ ꯂꯩꯔꯤꯁꯤꯗꯤ꯫ ꯑꯩꯅ ꯃꯤꯠꯁꯦ ꯄꯥꯡꯂꯛꯄꯗ ꯏꯆꯥꯁꯤꯕꯨ ꯗꯌꯥꯏꯅ ꯄꯝꯂꯒ ꯂꯩꯔꯝꯕꯗꯣ ꯃꯗꯨꯕꯨ ꯑꯩꯅ ꯎꯕ ꯐꯪꯈꯤꯗ꯭ꯔꯣ? ꯌꯥꯔꯦꯁꯦ, ꯇꯣꯛ, ꯀꯞꯄ ꯐꯠꯇꯦ, ꯀꯞꯀꯅꯨ꯫ ꯀꯞꯂꯣꯏꯒꯦ ꯍꯥꯏꯕ ꯉꯝꯗꯦ꯫ ꯑꯩ ꯄꯨꯛꯅꯤꯡ ꯌꯥꯝ ꯅꯨꯡꯁꯤ꯫ ꯂꯣꯏꯅꯕꯤ ꯃꯥꯕꯨ ꯃꯊꯥꯗ ꯆꯦꯠꯅ ꯀꯣꯟꯁꯤꯟꯖꯔꯒ ꯌꯥꯏꯇꯝꯕ ꯃꯥꯁꯨ ꯀꯞꯄꯤ꯫ ꯋꯥ ꯉꯥꯡꯕ ꯉꯝꯕꯣꯏ ꯉꯝꯗꯕꯣꯏ ꯇꯧꯅ ꯃꯥꯏꯅꯧꯕꯤꯁꯨ ꯉꯥꯡꯅꯕ ꯍꯣꯠꯅꯔꯤ꯫ ꯃꯄꯨ ꯏꯕꯨꯡꯉꯣ, ꯑꯩꯕꯨ ꯀꯟꯕꯤ, ꯑꯩꯕꯨ ꯑꯃꯨꯛꯇ ꯀꯟꯕꯤ꯫ ꯑꯩ ꯗꯌꯥꯏꯒ ꯂꯥꯞꯅꯍꯟꯕꯤꯒꯅꯨ, ꯑꯩꯕꯨ ꯑꯃꯨꯛꯇ ꯀꯟꯕꯤꯌꯨ꯫ ꯁꯅꯥ, ꯇꯣꯛꯑꯣ, ꯀꯩꯗꯧꯔꯒꯦ? ꯑꯩ ꯇꯥꯕ ꯉꯝꯗ꯭ꯔꯦ꯫ ꯇꯣꯛꯑꯣ, ꯀꯩꯗꯧꯔꯒꯦ ꯁꯅꯥ? ꯇꯞꯅ ꯊꯣꯛꯏ ꯅꯨꯄꯥ ꯑꯁꯤꯒꯤ ꯃꯊꯥꯗꯒꯤ, ꯑꯗꯨꯒ ꯑꯃꯨꯛ ꯌꯦꯡꯂꯤ ꯃꯥꯡꯗ ꯐꯝꯂꯤꯕ ꯃꯄꯨꯔꯣꯏꯕ ꯑꯁꯤꯗ꯫ ꯗꯌꯥꯏ, ꯅꯪ ꯀꯞꯀꯅꯨ꯫ ꯅꯨꯄꯥ ꯃꯥꯒꯤ ꯃꯥꯏꯊꯣꯡꯗ ꯇꯩꯔꯤꯕ ꯄꯤꯔꯥꯡ ꯈꯔꯗꯨ ꯇꯞꯅ ꯑꯃꯨꯛ ꯇꯩꯊꯣꯛꯄꯤ꯫ ꯃꯊ꯭ꯋꯥꯏ ꯌꯥꯝ ꯋꯥꯖꯅ ꯌꯥꯏꯇꯝꯕꯅꯁꯨ ꯍꯥꯏꯔꯛꯏ, ꯁꯅꯥ, ꯃꯥꯏ ꯄꯥꯛꯄ ꯑꯣꯏꯔꯁꯤꯀꯣ꯫ ꯑꯐꯕꯇ ꯄꯤꯅꯕꯤꯕ ꯑꯣꯏꯁꯅꯨ꯫ ꯍꯣꯏ ꯍꯥꯏꯕꯒꯤ ꯃꯇꯥꯗ ꯀꯞꯅ ꯀꯞꯅ ꯃꯥꯏꯅꯧꯕꯤꯁꯨ ꯃꯀꯣꯛ ꯅꯣꯝꯂꯤ꯫ ꯑꯣꯇꯤꯒꯤ ꯃꯇꯝ ꯌꯧꯔꯛꯂꯦ꯫ ꯊꯧꯔꯥꯡ ꯄꯨꯝꯅꯃꯛ ꯇꯧꯕ ꯂꯣꯏꯁꯤꯜꯂꯛꯂꯦ꯫ ꯑꯣꯇꯤ ꯆꯪꯂꯝꯗꯥꯏ ꯑꯗꯨꯗ ꯂꯥꯛꯂꯤꯕ ꯃꯌꯥꯝꯗꯣ ꯃꯥꯏꯅꯧꯕꯤ ꯃꯥꯒꯤ ꯃꯤꯠꯃꯥꯡꯗ ꯂꯣꯏꯅ ꯍꯦꯛ ꯂꯦꯞꯂꯔꯦ꯫ ꯑꯃꯃꯝꯇ ꯑꯣꯏꯅ ꯃꯥꯏꯅꯧꯕꯤ ꯃꯥꯅꯁꯨ ꯌꯦꯡꯂꯛꯄꯅꯤ꯫ ꯃꯄꯤꯁꯨ ꯂꯦꯞꯄ ꯂꯩꯇꯅ ꯇꯥꯔꯤ꯫ ꯃꯃꯥ ꯃꯦꯝꯆꯥꯅ ꯍꯥꯏꯔꯛꯏ, "ꯄꯥꯈꯠꯄ ꯌꯥꯗꯦꯀꯣ, ꯏꯃꯥꯍꯣꯏ ꯃꯌꯥꯝ ꯑꯃ ꯂꯩꯔꯤꯁꯤꯗꯤ꯫" "ꯍꯣꯏ, ꯏꯃꯥ꯫" ꯃꯅꯦꯝ ꯁꯅꯥꯅ ꯑꯃꯨꯛ ꯍꯥꯏꯔꯛꯏ, "ꯏꯃꯧ ꯏꯕꯦꯝꯃ, ꯃꯥꯏ ꯄꯥꯛꯅꯅꯦ, ꯅꯃꯥꯏ ꯅꯃꯤꯠ ꯄꯥꯡꯕ ꯑꯣꯏꯖꯔꯣꯀꯣ꯫" ꯃꯄꯥ ꯔꯟꯕꯤꯔꯅꯁꯨ ꯑꯃꯨꯛ ꯍꯥꯏꯔꯛꯏ, "ꯏꯄꯥꯒꯤ ꯏꯕꯦꯝꯃ, ꯃꯩꯇꯩ ꯅꯨꯄꯤꯅꯤ, ꯑꯋꯥ ꯆꯩꯅꯥ ꯀꯌꯥ ꯆꯦꯠꯅ ꯈꯥꯡꯂꯒ ꯑꯐꯕꯇ ꯑꯣꯏꯌꯨꯀꯣ꯫" ꯃꯤꯠꯂꯨ ꯑꯅꯤꯗꯒꯤ ꯁꯤꯟꯊꯔꯤꯕ ꯄꯤꯔꯥꯡ ꯑꯗꯨꯅ ꯃꯄꯥ ꯏꯕꯨꯡꯉꯣꯒꯤ ꯄꯥꯎꯈꯨꯝ ꯄꯤꯔꯛꯈꯤꯕꯅꯤ꯫ ꯈꯣꯟꯖꯦꯜꯗꯨ ꯌꯥꯝ ꯂꯨꯝꯊꯅ ꯃꯀꯨ ꯏꯕꯨꯡꯉꯣ ꯁꯂꯥꯏꯔꯦꯜꯅꯁꯨ ꯍꯥꯏꯔꯛꯏ, "ꯃꯄꯨꯅ ꯆꯥꯟꯕꯤꯕ ꯑꯣꯏꯁꯅꯨ꯫ ꯉꯁꯤ ꯍꯥꯏꯕ ꯅꯨꯃꯤꯠ ꯑꯁꯤꯗꯒꯤ ꯃꯃꯥ ꯃꯤꯡꯊꯣꯜ ꯐꯪꯖꯔꯣꯀꯣ, ꯏꯃꯧ ꯏꯕꯦꯝꯃ꯫" ꯃꯥꯏꯅꯧꯕꯤ ꯇꯞꯅ ꯏꯔꯩꯗ ꯑꯃꯨꯛ ꯑꯣꯟꯁꯤꯜꯂꯛꯇꯨꯅ, "ꯏꯅꯥꯎ, ꯅꯪꯗꯤ ꯀꯔꯤꯝꯇ ꯍꯥꯏꯔꯔꯣꯏꯗ꯭ꯔꯣ?" ꯃꯄꯨꯛꯅꯤꯡ ꯅꯨꯡꯁꯤꯅ ꯏꯔꯩ ꯃꯥꯁꯨ ꯀꯞꯂꯛꯄꯅꯤ꯫ "ꯏꯆꯦ, ꯑꯩ ꯏꯆꯦꯕꯨ ꯉꯥꯏꯔꯝꯒꯦ꯫ ꯏꯆꯥꯒꯤ ꯃꯁꯛꯇꯨ ꯎꯅꯤꯡꯕꯅ ꯑꯩꯗꯤ ꯈꯧꯔꯥꯡꯂꯦ, ꯏꯆꯦ꯫" "ꯀꯞꯀꯅꯨ, ꯀꯩꯒꯤ ꯀꯞꯄꯤꯅꯣ?" "ꯏꯆꯦ, ꯑꯩ ꯏꯆꯦꯗ ꯍꯪꯈꯤꯒꯗꯧꯕ ꯌꯨꯝꯕꯥꯜꯂꯣꯟ ꯌꯥꯝꯅ ꯂꯩꯔꯤ꯫ ꯑꯩ ꯏꯆꯦꯕꯨ ꯉꯥꯏꯔꯝꯒꯦꯀꯣ, ꯏꯆꯦ꯫ ꯑꯩ ꯏꯆꯦꯕꯨ ꯉꯥꯏꯔꯝꯒꯦ꯫" ꯏꯔꯩ ꯃꯥꯅ ꯑꯣꯏꯅ ꯀꯞꯁꯤꯜꯂꯛꯄꯁꯤꯗ ꯑꯍꯜꯁꯤꯡꯗꯨꯅ ꯊꯦꯝꯖꯤꯜꯂꯤ, ꯏꯔꯩꯕꯨ ꯀꯞꯀꯅꯨ ꯍꯥꯏꯗꯨꯅ꯫ ꯃꯅꯥꯎꯅꯨꯄꯤ ꯇꯌꯥꯜꯗ ꯑꯃꯨꯛ ꯑꯣꯟꯁꯤꯜꯂꯒ ꯃꯥꯏꯅꯧꯕꯤꯅ ꯍꯥꯏꯔꯛꯏ, "ꯕꯦꯅꯥꯎ, ꯑꯩꯅ ꯍꯥꯏꯕꯗꯣ ꯅꯪ ꯀꯥꯎꯕ ꯌꯥꯗꯦꯀꯣ꯫ ꯀꯨꯞꯅ ꯇꯥꯅꯧ, ꯂꯝꯖꯤꯡꯕꯒ ꯇꯧꯔꯒ꯫" "ꯆꯦ, ꯑꯩ ꯀꯥꯎꯗꯦ꯫ ꯑꯩ ꯑꯝꯇ ꯀꯥꯎꯗꯦ, ꯆꯦ꯫" "ꯏꯅꯥꯎꯗꯤ ꯃꯔꯝ ꯃꯣꯛꯄꯅꯤ꯫ ꯏꯃꯥ ꯕꯕꯥꯅ ꯍꯥꯏꯕ ꯏꯜꯂꯨꯀꯣ꯫ ꯒ꯭ꯌꯥꯟ ꯇꯥꯅ ꯂꯩꯒꯗꯧꯕꯅꯤ꯫ ꯉꯥꯎꯁꯤꯟꯅꯕ ꯌꯥꯗꯦ꯫" ꯐꯥꯅ ꯄꯨꯅꯕ ꯌꯥꯗ ꯇꯌꯥꯜ ꯃꯥꯁꯨ ꯍꯤꯛ ꯍꯤꯛ ꯂꯥꯎꯅ ꯍꯦꯛ ꯀꯞꯊꯣꯔꯛꯄꯅꯤ꯫ ꯃꯦꯝꯆꯥꯅ ꯊꯦꯝꯖꯤꯜꯂꯤ꯫ "ꯕꯦꯅꯥꯎ, ꯀꯞꯀꯅꯨꯅꯦ ꯅꯪꯕꯣ, ꯅꯆꯦꯁꯦ ꯅꯨꯡꯉꯥꯏꯈꯤꯔꯣꯏꯅꯦ꯫" ꯃꯥꯂꯪꯕꯗ ꯑꯃꯨꯛ ꯌꯦꯡꯂꯒ ꯃꯥꯏꯅꯧꯕꯤꯅ ꯍꯥꯏꯔꯛꯏ, "ꯃꯥꯂꯪꯕ꯫" "ꯏꯇꯩꯃ꯫" "ꯏꯆꯥ ꯑꯅꯤꯁꯦ ꯅꯪꯅ ꯑꯃ, ꯅꯪ ꯇꯥꯆꯧꯅ ꯑꯃ ꯄꯝꯃꯒ ꯑꯩꯒꯤ ꯃꯤꯠꯃꯥꯡꯗ ꯂꯦꯞꯇꯨꯅ ꯂꯩꯕꯤꯔꯝꯃꯨꯀꯣ꯫" "ꯏꯇꯩꯃ꯫" ꯗꯣꯛꯇꯔ ꯂꯤꯟꯊꯣꯏꯒ ꯂꯣꯏꯅꯅ ꯅꯔꯁꯁꯤꯡꯗꯨꯁꯨ ꯆꯪꯁꯤꯜꯂꯛꯂꯦ꯫ ꯂꯤꯟꯊꯣꯏꯅ ꯍꯥꯏꯔꯛꯏ, "ꯃꯥꯏꯅꯧꯕꯤ, ꯆꯪꯉꯁꯤꯔꯥ?" "ꯂꯤꯟꯊꯣꯏ, ꯉꯥꯛꯇꯪꯒ ꯉꯥꯏꯕꯤꯕ ꯌꯥꯔꯣꯏꯗ꯭ꯔꯣ?" "ꯌꯥꯅꯤꯌꯦ, ꯀꯩꯒꯤ ꯌꯥꯔꯣꯏꯗꯣꯏꯅꯣ?" ꯑꯔꯣꯏꯕ ꯑꯣꯏꯅ ꯃꯥꯏꯅꯧꯕꯤ ꯏꯇꯨꯛ ꯇꯨꯛꯊꯅ ꯂꯦꯞꯂꯤꯕ ꯃꯄꯨꯔꯣꯏꯕꯁꯤꯗ ꯌꯦꯡꯂꯛꯄꯅꯤ꯫ "ꯗꯌꯥꯏ, ꯑꯩꯒꯤ ꯌꯥꯏꯐ ꯃꯪꯒꯣꯜ ꯄꯤꯕꯤꯔꯔꯣꯏꯗ꯭ꯔꯣ?" "ꯃꯄꯨꯅ ꯆꯥꯟꯕꯤꯕ ꯑꯣꯏꯁꯅꯨ꯫" ꯏꯈꯪ ꯈꯪꯍꯧꯗꯅ ꯃꯥꯏꯅꯧꯕꯤ ꯃꯁꯥꯗꯣ ꯍꯨꯃꯥꯡ ꯀꯥꯡꯂꯛꯄꯅꯤ꯫ ꯑꯌꯣ ꯆꯩꯅꯥ ꯈꯥꯡꯕ ꯍꯧꯔꯛꯄꯅꯤ꯫ ꯃꯇꯧꯗꯨꯗ ꯂꯤꯟꯊꯣꯏꯗꯨ ꯇꯍꯥꯅ, "ꯁꯤꯁꯇꯔ, ꯄꯨꯁꯤꯟꯅꯕ ꯇꯧꯔꯁꯤ꯫" "ꯐꯅꯤ, ꯗꯣꯛꯇꯔ꯫" ꯑꯣꯟꯅ ꯊꯣꯏꯅ ꯆꯩꯅꯥ ꯈꯥꯡꯂꯤꯕ ꯃꯥꯏꯅꯧꯕꯤ ꯃꯥꯒꯤ ꯃꯇꯧꯕꯨ ꯎꯔꯒ ꯃꯌꯥꯝꯗꯨ ꯂꯣꯏꯅ ꯄꯥꯈꯠꯂꯤ꯫ ꯑꯣꯇꯤ ꯔꯨꯝ ꯇꯝꯅ ꯅꯔꯁꯁꯤꯡ ꯑꯗꯨꯅ ꯃꯥꯏꯅꯧꯕꯤ ꯃꯥꯕꯨ ꯏꯟꯁꯤꯟꯕ ꯍꯧꯈ꯭ꯔꯦ꯫ ꯋꯥꯔꯁꯨ ꯋꯥꯅ ꯃꯥꯏꯅꯧꯕꯤ ꯃꯥꯒꯤ ꯃꯤꯠꯌꯦꯡꯗꯤ ꯌꯥꯏꯇꯝꯕꯗ ꯑꯣꯏꯈꯤꯕꯅꯤ꯫ ꯄꯤꯠꯂꯨ ꯄꯤꯔꯥꯡ ꯑꯗꯨꯒ ꯂꯣꯏꯅꯅ ꯃꯥꯏꯅꯧꯕꯤ ꯑꯣꯇꯤ ꯔꯨꯝ ꯑꯗꯨꯗ ꯄꯨꯁꯤꯟꯈ꯭ꯔꯦ꯫ ꯂꯩꯍꯧꯔꯤꯕ ꯃꯌꯥꯝꯗꯨ ꯆꯔꯥꯡ ꯈꯣꯏꯔꯥꯡꯅꯅ ꯃꯁꯥꯗꯨ ꯂꯩꯇꯥꯗꯅ ꯂꯩꯅꯍꯧꯔꯤ꯫ ꯃꯆꯤ ꯑꯃꯗ ꯂꯩꯊꯣꯛꯂꯒ ꯗꯌꯥꯜ ꯀꯟꯅ ꯀꯞꯂꯤ꯫ ꯂꯝꯖꯤꯡꯕꯅ ꯊꯦꯝꯖꯤꯜꯂꯤ꯫ "ꯗꯌꯥꯜ, ꯅꯪ ꯑꯗꯨꯃꯥꯏꯅ ꯇꯧꯅꯣꯕ꯫ ꯑꯍꯜꯁꯤꯡꯅ ꯎꯔꯒ ꯅꯨꯡꯉꯥꯏꯔꯣꯏꯃꯤ꯫" "ꯂꯝꯖꯤꯡꯕ, ꯑꯩ ꯌꯥꯝ ꯄꯥꯈꯠꯂꯦ ꯉꯁꯤꯗꯤ꯫ ꯑꯩ ꯇꯁꯦꯡꯅ ꯃꯤꯄꯥꯏꯕ ꯐꯥꯎꯏ꯫" "ꯍꯦꯟꯅ ꯈꯟꯖꯤꯟꯒꯅꯨ, ꯀꯩꯗꯧꯔꯒꯦ? ꯀꯩꯝ ꯇꯧꯔꯣꯏꯕ꯫" "ꯏꯆꯦꯒꯤ ꯈꯟꯕꯗ ꯑꯩ ꯋꯥꯔꯣꯏꯒꯦ ꯉꯝꯗꯦ꯫ ꯑꯩ ꯄꯥꯈꯠꯇꯕꯁꯨ ꯉꯝꯗꯦ꯫ ꯑꯩ ꯌꯥꯝ ꯄꯥꯈꯠꯂꯦ ꯍꯥꯏꯁꯤꯅꯤ꯫" "ꯑꯗꯨꯕꯨ ꯀꯞꯄꯒ ꯐꯒꯗ꯭ꯔꯕ? ꯇꯣꯛꯑꯁꯦ꯫" "ꯂꯝꯖꯤꯡꯕ, ꯑꯁꯨꯛ ꯌꯥꯝꯅ ꯄꯨꯛꯅꯤꯡ ꯅꯨꯡꯁꯤꯕ ꯃꯤꯀꯨꯞꯁꯤꯕꯨ ꯀꯩꯅꯣ? ꯑꯩ ꯄꯨꯟꯁꯤꯗ ꯑꯝꯇ ꯊꯦꯡꯅꯗ꯭ꯔꯤ꯫ ꯑꯁꯨꯛ ꯌꯥꯝ ꯅꯨꯡꯁꯤꯕꯁꯤꯕꯨ ꯀꯩꯅꯣ?" "ꯗꯌꯥꯜ, ꯃꯤꯑꯣꯏꯕ ꯑꯩꯈꯣꯏꯒꯤ ꯄꯨꯟꯁꯤꯁꯦ ꯑꯁꯤꯕ ꯃꯆꯥꯛ ꯉꯥꯛꯇꯅꯤ꯫" "ꯁꯤꯈꯤꯅꯤ ꯍꯥꯏꯕꯗꯤ ꯈꯪꯉꯤ, ꯑꯗꯨꯕꯨ ꯏꯆꯦꯅ ꯍꯥꯟꯅ ꯏꯅꯥꯛꯇꯒꯤ ꯂꯥꯞꯈ꯭ꯔꯒꯗꯤ?" "ꯌꯥꯝ ꯇꯣꯏꯅ ꯍꯥꯏꯒꯅꯨ, ꯃꯗꯨꯁꯨ ꯐꯠꯇꯕꯅꯤ꯫ ꯆꯤꯟꯅꯨꯡ ꯏꯟꯈꯤꯅꯤ, ꯃꯗꯨ ꯇꯧꯍꯩꯗꯦ꯫" "ꯆꯠꯈꯤꯕ ꯃꯥꯗꯤ ꯐꯔꯦ, ꯏꯇꯩꯅ ꯑꯃꯨꯛ ꯀꯔꯤ ꯑꯣꯏꯍꯧꯕ? ꯑꯗꯨꯒ ꯑꯉꯥꯡꯁꯤꯅ ꯀꯃꯥꯏꯅ ꯇꯧꯍꯧꯗꯣꯏꯅꯣ?" "ꯃꯗꯨꯒꯤꯗꯤ ꯆꯔꯤꯁꯨ ꯂꯩꯁꯤꯗꯤ꯫" "ꯀꯞꯅꯕꯒꯤ ꯍꯤꯔꯝꯁꯦ ꯃꯇꯥꯡ ꯌꯥꯝ ꯆꯥꯏ꯫ ꯑꯩ ꯇꯧꯁꯤꯟꯅꯔꯒ ꯀꯞꯄ ꯅꯠꯇꯦ, ꯃꯇꯥꯡ ꯆꯥꯗꯅ ꯑꯩꯅ ꯀꯞꯄꯁꯨ ꯅꯠꯇꯦ꯫" "ꯗꯌꯥꯜ, ꯌꯥꯔꯦ, ꯀꯩꯗꯧꯔꯒꯦ ꯅꯪꯕꯣ?" "ꯑꯁꯨꯛ ꯂꯨꯕ ꯐꯤꯕꯝ ꯑꯃ ꯏꯆꯦꯅ ꯃꯥꯌꯣꯛꯅꯔꯤ ꯍꯥꯏꯕꯁꯦ ꯃꯈꯣꯏꯗꯤ ꯈꯪꯗ꯭ꯔꯦꯀꯣ꯫ ꯑꯩꯒꯤ ꯏꯆꯦꯁꯤ ꯀꯌꯥꯗ ꯊꯧꯅꯥ ꯂꯩꯔꯤꯕꯅꯣ, ꯀꯌꯥꯗ ꯃꯤꯅꯨꯡꯁꯤ ꯆꯥꯎꯔꯤꯕꯅꯣ꯫ ꯆꯥꯎꯊꯣꯛꯆꯩ꯫ ꯑꯩꯒꯤ ꯏꯆꯦꯅꯤ ꯍꯥꯏꯕꯗ ꯑꯩ ꯇꯁꯦꯡꯅ ꯆꯥꯎꯊꯣꯛꯄ ꯐꯥꯎꯖꯩꯌꯦ꯫" "ꯁꯤꯗ ꯁꯨꯝ ꯂꯩꯕꯁꯤ ꯅꯨꯡꯉꯥꯏꯇꯦ꯫ ꯂꯥꯛꯑꯣ, ꯑꯩꯈꯣꯏꯁꯨ ꯑꯍꯜꯁꯤꯡꯒꯤ ꯃꯅꯥꯛꯇ ꯂꯩꯔꯨꯅꯕ ꯇꯧꯁꯤ꯫" ꯃꯆꯤ ꯃꯆꯤ ꯐꯝꯅꯔꯒ ꯃꯌꯥꯝꯗꯣ ꯑꯣꯄꯔꯦꯁꯟ ꯂꯣꯏꯕ ꯉꯥꯏꯅꯔꯤ꯫ ꯍꯔꯥꯎꯕꯒꯤ ꯃꯃꯤꯗꯤ ꯑꯃꯠꯇ ꯇꯥꯈꯤꯗ꯭ꯔꯦ꯫ ꯃꯤꯄꯥꯏꯕ ꯑꯃꯗꯤ ꯄꯥꯈꯠꯄꯒꯤ ꯃꯃꯤ ꯉꯥꯛꯇ ꯑꯣꯏꯅ ꯎꯏ꯫ ꯄꯤꯛꯁꯛ ꯄꯤꯛꯅ ꯂꯩꯔꯝꯕꯤ ꯃꯆꯥꯒꯤ ꯃꯇꯧ ꯀꯌꯥꯕꯨ ꯅꯤꯡꯁꯤꯡꯖꯔꯒ ꯃꯦꯝꯆꯥꯗꯣ ꯃꯤꯠꯂꯨꯗ ꯏꯔꯥ ꯍꯧꯅ ꯐꯝꯂꯤ꯫ ꯈꯪꯅ ꯈꯪꯅ ꯎꯅ ꯎꯅ ꯑꯗꯨꯃꯛ ꯂꯥꯞꯈꯤꯕ ꯇꯥꯔꯒꯗ꯭ꯔꯥ ꯈꯟꯅ ꯌꯥꯏꯇꯝꯕ ꯃꯤꯄꯥꯏꯅ ꯋꯥꯈꯜ ꯑꯃꯗ ꯎꯪꯗꯨꯅ ꯂꯩꯔꯤ꯫ ꯃꯆꯥ ꯑꯅꯤꯒꯤ ꯃꯃꯥ ꯑꯣꯏꯒꯗꯧꯔꯤꯕ ꯃꯔꯝꯅ ꯁꯅꯥꯁꯨ ꯄꯥꯈꯠꯂꯣꯏ ꯍꯥꯏꯕ ꯉꯝꯗꯦ꯫ ꯑꯁꯣꯏ ꯑꯉꯥꯝ ꯌꯥꯎꯍꯟꯕꯤꯒꯅꯨ ꯍꯥꯏꯗꯅ ꯁꯅꯥꯗꯨ ꯃꯄꯨꯗ ꯊꯧꯅꯤꯖꯩ, ꯃꯃꯧꯒꯤꯗꯃꯛ ꯊꯃꯣꯏ ꯁꯦꯡꯅ꯫ ꯀꯅꯥꯝꯇ ꯋꯥ ꯂꯥꯡ ꯉꯥꯡꯅꯗꯦ꯫ ꯃꯥꯒꯤ ꯃꯥꯒꯤ ꯊꯣꯛꯄ ꯑꯃꯗ ꯇꯨꯃꯤꯟ ꯇꯨꯃꯤꯟ ꯎꯪꯂꯒ ꯂꯣꯏꯅ ꯂꯩꯅꯔꯤ꯫ ꯅꯨꯄꯤꯁꯤꯡꯒꯤ ꯊꯃꯣꯏꯗꯤ ꯌꯥꯝꯅ ꯅꯧꯒꯜꯂꯤ ꯍꯥꯏꯕꯗꯨꯅꯤ꯫ ꯃꯆꯦꯒꯤꯗꯃꯛ ꯈꯜꯂꯨꯔꯒ ꯏꯔꯩꯗꯨ ꯁꯨꯠ ꯁꯨꯠ ꯀꯞꯄꯤ꯫ ꯑꯇꯞꯄ ꯈꯣꯟꯖꯦꯜꯗ ꯃꯥꯂꯪꯕꯅ ꯊꯦꯝꯂꯤ꯫ ꯀꯞꯀꯅꯨ, ꯕꯕꯥꯍꯣꯏ ꯎꯈꯤꯅꯤ꯫ ꯇꯝꯆꯥ, ꯑꯩꯅ ꯐꯅ ꯊꯤꯡꯅꯕ ꯍꯣꯠꯅꯔꯒꯁꯨ ꯑꯩ ꯄꯤꯁꯦ ꯂꯦꯞꯄꯨ ꯍꯥꯏꯕ ꯌꯥꯈꯤꯗ꯭ꯔꯦ꯫ ꯀꯩꯒꯤꯅꯣ ꯅꯣꯏꯅ ꯑꯗꯨꯛ ꯌꯥꯝꯅ ꯍꯦꯟꯖꯤꯟꯅ ꯈꯟꯅꯔꯒ ꯄꯥꯈꯠꯅ ꯀꯞꯄꯤꯗꯨꯕꯣ? ꯈꯪꯗꯦ ꯇꯝꯆꯥ, ꯃꯉꯥꯅ ꯃꯔꯣꯜ ꯑꯃ ꯅꯨꯡꯉꯥꯏꯇꯕꯅꯤ꯫ ꯑꯩ ꯌꯥꯝ ꯄꯥꯈꯠꯂꯦ꯫ ꯀꯩꯝ ꯇꯧꯔꯣꯏꯕ, ꯏꯃꯥꯍꯣꯏꯅ ꯎꯈ꯭ꯔꯒꯗꯤ ꯅꯨꯡꯉꯥꯏꯇꯦ꯫ ꯀꯞꯀꯅꯨ꯫ ꯂꯝꯖꯤꯡꯕ ꯑꯃꯗꯤ ꯗꯌꯥꯜꯁꯨ ꯂꯣꯟꯅ ꯆꯤꯔꯣꯜ ꯇꯧꯅꯩ꯫ ꯗꯌꯥꯜ, ꯏꯕꯥꯏꯁꯦ ꯀꯞꯄ ꯃꯥꯜꯂꯤ꯫ ꯏꯇꯩꯁꯦ ꯃꯊ꯭ꯋꯥꯏ ꯌꯥꯝ ꯅꯨꯡꯉꯥꯏꯔꯝꯃꯔꯣꯏ꯫ ꯐꯣꯡꯅ ꯀꯞꯄꯁꯨ ꯉꯝꯖꯗ, ꯂꯣꯟꯅ ꯀꯞꯇꯨꯅ ꯂꯩꯔꯤꯕ ꯃꯇꯧꯁꯦ ꯅꯨꯡꯁꯤꯔ ꯗꯌꯥꯜ? ꯅꯨꯡꯁꯤ꯫ ꯃꯁꯤꯅꯤ ꯅꯨꯄꯥ ꯑꯣꯏꯕꯁꯤꯡꯅꯤ ꯐꯣꯡꯅ ꯀꯞꯄꯨꯕ ꯌꯥꯗꯦ ꯍꯥꯏꯕꯗꯣ꯫ ꯂꯝꯖꯤꯡꯕ, ꯅꯨꯄꯥ ꯅꯈꯣꯏꯁꯨ ꯀꯞꯄ ꯍꯩꯀꯣ? ꯅꯈꯣꯏꯁꯨ ꯃꯤꯅꯤꯀꯣ? ꯑꯩꯕꯨ ꯁꯥ ꯑꯣꯏꯅ ꯎꯔꯕꯣ? ꯃꯗꯨꯒꯤ ꯋꯥ ꯅꯠꯇꯦ꯫ ꯅꯨꯄꯥ ꯅꯈꯣꯏꯅ ꯀꯞꯄꯗꯤ ꯄꯥꯛꯅ ꯎꯗꯦꯅ ꯍꯥꯏꯒꯦ ꯇꯧꯅꯤ꯫ ꯑꯩꯈꯣꯏꯁꯨ ꯀꯞꯄꯤ꯫ ꯈꯦꯠꯅꯔꯤꯕ ꯍꯥꯏꯕꯕꯨ ꯅꯨꯄꯤ ꯅꯈꯣꯏꯅ ꯐꯣꯡꯅ ꯀꯞꯄ, ꯑꯗꯨꯒ ꯅꯨꯄꯥ ꯑꯩꯈꯣꯏꯅ ꯂꯣꯟꯅ꯫ ꯑꯗꯨꯕꯨ ꯄꯤꯔꯥꯡꯒꯤ ꯃꯃꯜꯗꯤ ꯆꯞ ꯃꯥꯟꯅꯩ꯫ ꯇꯥꯟꯖꯥ ꯑꯁꯤꯗ ꯇꯥꯔꯛꯈꯤꯕꯅꯤ ꯑꯉꯥꯡ ꯅꯋꯥ ꯃꯍꯥꯛꯀꯤ ꯑꯍꯧꯕ ꯍꯪꯉꯥ ꯃꯈꯣꯜꯗꯣ꯫ ꯎꯪꯗꯨꯅ ꯂꯩꯅꯔꯝꯕ ꯃꯌꯥꯝꯗꯣ ꯃꯃꯤꯠ ꯈꯪꯁꯤꯡ ꯁꯤꯡꯅꯔꯛꯏ, ꯃꯥꯏꯊꯣꯡꯗ ꯃꯤꯅꯣꯛ ꯇꯝꯅꯔꯛꯏ꯫ ꯑꯗꯨꯕꯨ ꯌꯥꯏꯇꯝ ꯃꯃꯥꯗꯤ ꯍꯔꯥꯎꯐꯝ ꯂꯩꯇ꯭ꯔꯦ꯫ ꯃꯃꯥꯒꯤ ꯃꯄꯥꯎ ꯑꯃ ꯐꯪꯗ꯭ꯔꯦ꯫ ꯑꯣ.ꯇꯤ ꯂꯣꯏꯈ꯭ꯔꯕ ꯃꯇꯨꯡ ꯗꯣꯛꯇꯔ ꯂꯤꯟꯊꯣꯏꯗꯨ ꯊꯣꯛꯂꯛꯏ꯫ ꯄ꯭ꯔꯞ ꯄ꯭ꯔꯞ ꯆꯪꯁꯤꯜꯂꯒ ꯌꯥꯏꯇꯝꯕꯅ ꯍꯪꯈꯤ꯫ ꯗꯣꯛꯇꯔ, ꯀꯃꯥꯏ ꯇꯧꯔꯦ? ꯏꯆꯥꯅꯨꯄꯥ ꯑꯅꯤ ꯇꯦꯛꯇ ꯀꯥꯏꯗꯅ ꯐꯪꯂꯦ꯫ ꯗꯣꯛꯇꯔ, ꯃꯃꯥꯒꯤ ꯐꯤꯕꯝꯗꯤ?